ꯏꯕꯨꯙꯧ ꯌꯦꯠ ꯊꯪꯕ ꯁꯅꯥ ꯄꯥꯝꯕꯣꯝ ꯅꯅꯥꯏꯅ ꯊꯝꯖꯔꯤ꯫ ꯂꯥꯡꯊꯕꯤ, ꯃꯇꯧ ꯀꯔꯝꯅ? ꯏꯅꯤꯡꯊꯧ, ꯆꯤꯉꯨꯒꯤ ꯁꯅꯥ ꯀꯣꯂꯨ ꯌꯩꯈꯥꯏꯕ ꯅꯨꯃꯤꯠꯇ ꯂꯝꯂꯦꯟ ꯃꯗꯥꯏꯃ ꯅꯥꯗ ꯇꯨꯔꯦꯜ ꯇꯣꯔꯕꯥꯟꯗ ꯂꯩꯕꯤ ꯑꯔꯥꯝ ꯁꯅꯨ ꯊꯣꯏꯅꯨ ꯑꯍꯣꯡꯕꯤꯅ ꯆꯔꯩ ꯐꯤ ꯁꯥꯔꯤꯉꯩ, ꯁꯤꯅꯥꯏ ꯐꯤꯟꯊꯛꯇ ꯆꯤꯉꯨꯒꯤ ꯁꯌꯦꯡ ꯄꯥꯝꯕꯣꯝꯕꯨ ꯄꯥꯏꯔꯛꯂꯒ ꯇꯥꯔꯛꯈꯤ꯫ ꯑꯉꯛꯄ ꯃꯇꯧ ꯑꯗꯨꯗ ꯃꯤꯄꯥꯏꯔꯕꯤ ꯏꯅꯥꯎ ꯊꯣꯏꯅꯨ ꯑꯍꯣꯡꯕꯤꯅ ꯆꯔꯩ ꯐꯤ ꯑꯍꯟꯕ ꯑꯃꯅ ꯌꯣꯝꯂꯒ ꯅꯅꯥꯏ ꯑꯩꯅ ꯏꯄꯥꯝꯗ ꯂꯩꯔꯤꯉꯩꯗ ꯎꯠꯂꯦ꯫ ꯆꯤꯉꯨꯒꯤ ꯑꯔꯨꯕ ꯈꯨꯗꯝꯅꯤ ꯈꯟꯖꯗꯨꯅ ꯅꯅꯥꯏ ꯅꯨꯄꯤꯅ ꯇꯥꯕꯨꯅꯨꯡꯗ ꯊꯝꯖꯔꯤ, ꯏꯅꯤꯡꯊꯧ꯫ ꯑꯁꯤ ꯌꯥꯝ ꯐꯔꯦ ꯃꯍꯥꯔꯥꯖ, ꯌꯥꯝ ꯐꯔꯦ꯫ ꯃꯍꯥꯔꯥꯖꯒꯤ ꯅꯤꯡꯕ ꯄꯨꯝꯅꯃꯛ ꯊꯨꯡꯅꯅꯕ ꯃꯨꯔꯇꯤ ꯑꯁꯤ ꯑꯃꯨꯛ ꯍꯟꯅ ꯁꯥꯒꯠꯂꯁꯤ꯫ ꯅꯤꯔꯨꯄꯣꯟ ꯍꯦꯛ ꯂꯣꯏꯕꯒ ꯁ꯭ꯔꯤ ꯕꯤꯁꯅꯨ ꯚꯒꯋꯥꯟ ꯍꯥꯏꯅ ꯃꯤꯡ ꯊꯣꯟꯒꯗꯧꯕꯅꯤ꯫ ꯑꯗꯨꯒ ꯅꯨꯃꯤꯠ 7ꯅꯤ ꯁꯪꯀꯜꯄ ꯇꯧꯗꯨꯅ ꯁ꯭ꯔꯤ ꯕꯤꯁꯅꯨꯒꯤ ꯃꯍꯥꯌꯖ꯭ञ ꯑꯩꯍꯥꯛꯅ ꯇꯧꯕꯤꯒꯅꯤ ꯃꯍꯥꯔꯥꯖ꯫ ꯒꯨꯔꯨꯗꯦꯕ꯫ ꯍꯥꯏ ꯍꯥꯏ, ꯏꯅꯤꯡꯊꯧ! ꯑꯩꯒꯤ ꯆꯦꯡꯂꯧ ꯁꯛꯇꯥꯝꯊꯣꯡꯕꯨ ꯑꯃꯨꯛ ꯂꯤꯈꯠꯆꯔꯤ꯫ ꯑꯔꯦꯝ ꯄꯥꯏꯈꯨ ꯂꯥꯟꯊꯕꯤꯒꯤ ꯆꯦꯡꯂꯧ ꯁꯛꯇꯝ ꯃꯤꯇꯝ ꯂꯧ꯫ ꯅꯋꯥꯏꯗꯤ ꯂꯝꯂꯦꯟ ꯋꯥꯟꯃꯣꯏ ꯃꯀꯥꯏꯐꯝꯗꯁꯨ ꯂꯩꯕꯤꯔꯣꯏ꯫ ꯁꯅꯥ ꯀꯣꯅꯨꯡꯗꯁꯨ ꯂꯩꯅꯤꯡꯗꯦ꯫ ꯂꯝꯂꯦꯟ ꯍꯌꯤꯡ ꯈꯣꯡꯕꯥꯟꯒꯤ ꯑꯋꯥꯡ ꯊꯪꯕ ꯎꯈꯣꯡ ꯏꯈꯣꯡꯗ ꯄꯨꯔꯥ ꯂꯩꯁꯥꯕꯤ ꯁꯥꯎ꯫ ꯃꯐꯝ ꯑꯗꯨꯗ ꯂꯩꯔꯒ ꯄꯣꯏꯔꯩ ꯁꯅꯥ ꯂꯩꯕꯥꯛ ꯑꯁꯤ ꯉꯥꯛꯀꯦ ꯍꯥꯎ꯫ ꯇꯝꯄꯥꯛ ꯂꯝꯗꯝꯗꯤ ꯂꯩꯍꯧꯔꯦ꯫ ꯈꯣꯡꯒꯨꯜ ꯃꯨꯊꯠ ꯃꯨꯊꯠꯅ ꯊꯤꯜꯂꯛꯄꯗ ꯁꯣꯔ ꯑꯁꯤ ꯇꯠꯀꯗꯧꯔꯦ, ꯁꯣꯔ ꯑꯁꯤ ꯇꯠꯀꯗꯧꯔꯦ꯫ ꯑꯩ ꯇꯣꯡꯖꯩ ꯃꯔꯤꯜ ꯑꯁꯤ ꯂꯥꯟꯕꯗ ꯅꯨꯃꯤꯠ ꯀꯌꯥꯅꯤꯃꯨꯛ ꯆꯪꯈꯤꯒꯅꯤ? ꯆꯔꯝ ꯑꯁꯦ ꯈꯔ ꯈꯔ ꯀꯪꯉꯦ꯫ ꯂꯣꯛꯀꯤ ꯏꯁꯤꯡ ꯑꯁꯤꯗꯤ ꯂꯨꯈ꯭ꯔꯦꯗ꯫ ꯁ꯭ꯔꯤ ꯔꯥꯝꯆꯟꯗ꯭ꯔ ꯄ꯭ꯔꯚꯨꯅ ꯕꯣꯅꯕꯥꯁ ꯆꯠꯂꯤꯉꯩꯗ ꯂꯪꯀꯥꯒꯤ ꯅꯤꯡꯊꯧ ꯔꯥꯕꯟꯒꯤ ꯃꯅꯥꯏ ꯃꯔꯤꯆꯤꯀꯥꯅ ꯑꯁꯤ ꯁꯅꯥꯒꯤ ꯁꯖꯤ ꯐꯥꯕꯤꯌꯨ ꯍꯥꯏꯅ ꯖꯥꯅꯀꯤ ꯁꯤꯇꯥꯅ ꯇꯥꯛꯄꯗ ꯈꯥꯡꯕ ꯉꯝꯗ꯭ꯔꯗꯨꯅ ꯔꯥꯝꯆꯟꯗ꯭ꯔꯅ ꯁꯖꯤꯕꯨ ꯐꯥꯕ ꯆꯠꯈ꯭ꯔꯤꯉꯩꯗ ꯃꯅꯥꯎꯅꯨꯄꯥ ꯂꯛꯁꯃꯟꯗ ꯃꯌꯥꯝꯕ ꯊꯤꯔꯨꯅꯕ ꯑꯀꯟꯕ ꯌꯥꯊꯪ ꯄꯤꯕꯗ ꯂꯛꯁꯃꯟꯅ ꯃꯇꯩꯃ ꯁꯤꯇꯥꯕꯨ ꯊꯥꯗꯣꯛꯇꯨꯅ ꯆꯠꯂꯝꯗꯥꯏꯗ ꯗꯨꯁꯃꯟꯅ ꯃꯇꯩꯃꯕꯨ ꯁꯣꯛꯄ ꯉꯝꯗꯅꯕ ꯃꯟꯇ꯭ꯔꯒ ꯂꯣꯏꯅꯅ ꯆꯤꯡꯂꯝꯕ ꯂꯩ ꯇꯔꯦꯠ ꯑꯗꯣ ꯑꯩꯅ ꯍꯧꯖꯤꯛ ꯆꯤꯡꯂꯧꯔꯦ꯫ ꯃꯩꯇꯩ ꯃꯨꯔꯈꯣꯅ ꯃꯐꯝ ꯑꯁꯤꯗ ꯆꯪꯂꯛꯄ ꯉꯝꯕꯒꯤ ꯁꯛꯇꯤ ꯂꯩꯇ꯭ꯔꯕꯅꯤ꯫ ꯑꯩ ꯑꯁꯦ ꯑꯍꯤꯡ ꯇꯨꯝꯗꯅ ꯆꯦꯜꯂꯛꯄꯗ ꯃꯤꯠ ꯑꯁꯤ ꯄꯥꯡꯕ ꯌꯥꯗ꯭ꯔꯦ꯫ ꯉꯥꯏꯍꯥꯛꯇꯪꯗꯤ ꯇꯨꯝꯈꯤꯒꯦ꯫ ꯂꯥꯟꯖꯤꯡꯄꯨꯔꯦ! ꯂꯥꯟꯖꯤꯡꯄꯨꯔꯦ! ꯂꯝꯕꯤ ꯄꯣꯔꯥ ꯂꯣꯟꯈ꯭ꯔꯦ! ꯃꯤꯌꯥꯝ ꯒꯨꯔꯨꯒꯤ ꯈꯣꯡꯒꯨꯜ ꯃꯥꯡꯈ꯭ꯔꯦ! ꯃꯐꯝ ꯑꯁꯤꯗꯒꯤ ꯍꯦꯟꯅ ꯆꯪꯁꯤꯟꯕ ꯌꯥꯗ꯭ꯔꯦ! ꯃꯩꯇꯩ ꯏꯌꯥꯝꯕꯁꯤꯡ ꯅꯤꯡꯍꯟꯅꯕꯤꯒꯅꯨ! ꯃꯍꯥꯛꯅ ꯈꯥꯕ ꯁꯝꯕꯜꯅ ꯆꯤꯉꯨꯒꯤ ꯃꯁꯨ ꯑꯩꯈꯣꯏꯕꯨ ꯊꯤꯡꯕ ꯃꯇꯤꯛꯂꯥ? ꯆꯤꯉꯨ ꯈꯣꯡꯅꯥꯡ ꯊꯥꯕꯒꯤ ꯃꯃꯥꯡꯗ ꯊꯦꯡꯈꯥꯡ ꯀꯌꯥꯔꯛ ꯃꯃꯥꯏ ꯈꯨꯈ꯭ꯔꯕ ꯃꯤꯌꯥꯝ ꯒꯨꯔꯨꯅꯤ꯫ ꯆꯤꯉꯨꯒꯤ ꯃꯤꯡꯈꯦꯜ ꯁꯣꯟꯕꯤꯌꯨ꯫ ꯉꯔꯥꯡ ꯏꯅꯧ ꯉꯥꯟꯗ꯭ꯔꯤꯉꯩꯗꯒꯤ ꯇꯥꯟꯅꯔꯛꯄ ꯂꯝꯒꯤ ꯀꯩꯔꯦꯟ ꯀꯩꯖꯥꯎꯁꯦ ꯅꯛꯅ ꯂꯩꯕꯒꯤ ꯃꯑꯣꯡꯅꯤ꯫ ꯃꯤꯀꯨꯞ ꯅꯍꯨꯝ ꯁꯤꯡꯕꯤꯌꯨ꯫ ꯂꯥꯏꯅꯤꯡꯊꯧ ꯁꯅꯥꯃꯍꯤꯕꯨ ꯊꯥꯒꯣꯟꯅꯕꯤꯌꯨ꯫ ꯆꯤꯉꯨ ꯂꯣꯌꯦꯝ ꯈꯣꯡꯅꯥꯡ ꯊꯥꯕ ꯊꯥꯔꯛꯄꯅꯦ, ꯂꯝꯕꯤ ꯆꯥꯌꯨ ꯆꯠꯀꯦ꯫ ꯌꯥꯗꯦ꯫ ꯍꯩ꯫ ꯑꯗꯨꯗꯤ ꯅꯍꯥꯟ ꯉꯝꯃꯦ ꯊꯦꯡꯉꯨ꯫ ꯃꯣꯔꯥ ꯃꯅꯨꯡ ꯉꯝꯃꯦ ꯆꯠꯀꯦꯀꯣ꯫ ꯂꯥꯏꯅꯤꯡꯊꯧ ꯁꯅꯥꯃꯍꯤꯗ꯫ ꯀꯅꯥꯅꯣ? ꯀꯅꯥꯅꯣ? ꯅꯪ ꯀꯅꯥꯅꯣ? ꯑꯩꯍꯥꯛꯀꯤ ꯏꯃꯥꯒꯤ ꯅꯥꯎꯔꯣꯡꯅꯨꯡꯗ ꯂꯩꯕꯅꯦ꯫ ꯅꯍꯥꯛꯅ ꯑꯩ ꯁꯛ ꯎꯕ ꯐꯪꯂꯣꯏꯌꯦ꯫ ꯍꯥ? ꯍꯥ? ꯃꯖꯥ ꯏꯕꯨꯡꯉꯣ ꯃꯣꯔꯥꯝꯕ? ꯅꯃꯥꯡꯗ ꯂꯦꯞꯄꯤꯕ ꯑꯩꯍꯥꯛꯁꯤ ꯃꯖꯥ ꯏꯕꯨꯡꯉꯣ ꯁꯅꯥꯍꯟ ꯃꯣꯔꯥꯝꯕꯗꯤ ꯅꯠꯇꯦ꯫ ꯏꯗꯣꯝꯆꯥꯎꯒꯤ ꯃꯆꯥ ꯃꯣꯔꯥꯝꯕ ꯃꯩꯇꯩ, ꯆꯤꯉꯨ ꯂꯧꯔꯦꯟ ꯈꯣꯡꯅꯥꯡ ꯊꯥꯕꯒꯤ ꯃꯁꯨꯅꯤꯕ꯫ ꯉꯁꯥꯏ ꯃꯆꯥ, ꯍꯥ? ꯍꯥ? ꯅꯍꯥꯛꯅ ꯀꯩꯔꯦꯟ ꯀꯩꯖꯥꯎ ꯑꯣꯜꯂꯕꯁꯨ, ꯄꯥꯕ ꯀꯩꯕꯨ ꯈꯨꯠꯂꯥꯏ ꯌꯥꯎꯅ ꯐꯥꯕ ꯉꯝꯕ ꯑꯩꯈꯣꯏ ꯃꯩꯇꯩꯅꯤ꯫ ꯅꯍꯥꯛꯅ ꯎꯆꯦꯛ ꯑꯣꯟꯗꯨꯅ ꯄꯥꯏꯔꯕꯁꯨ ꯑꯩꯈꯣꯏꯗꯤ ꯁꯦꯜꯂꯩ ꯅꯣꯡꯂꯥꯡ ꯇꯦꯜꯍꯩꯕꯒꯤ ꯆꯂꯥ ꯅꯧꯗꯥꯅꯤ꯫ ꯅꯍꯥꯛꯀꯤ, ꯉꯥꯄ꯭ꯔꯨꯝ ꯆꯦꯡꯖꯦꯜ ꯑꯁꯤꯗ ꯅꯪꯒꯤ ꯆꯦꯡꯖꯦꯜ ꯂꯣꯏꯔꯕꯅꯤ꯫ ꯀꯗꯥꯏ? ꯀꯗꯥꯏ? ꯅꯪꯒꯤ ꯀꯃꯟꯗꯂꯨ ꯈꯨꯖꯥꯏ ꯑꯗꯨ ꯑꯩꯉꯣꯟꯗ ꯄꯤꯔꯛꯎ꯫ ꯁꯥꯟꯇꯗꯥꯁ, ꯅꯍꯥꯛꯅꯗꯤ ꯑꯩꯈꯣꯏ ꯈꯪꯂꯝꯃꯣꯏ ꯍꯥꯏꯅ ꯈꯜꯂꯝꯒꯅꯤ꯫ ꯅꯍꯥꯛꯀꯤ ꯃꯤꯔꯩꯕꯥꯛ ꯃꯆꯥꯅ ꯃꯩꯇꯩ ꯏꯔꯩꯕꯥꯛꯄꯨ ꯈꯨꯗꯨꯝ ꯆꯟꯅꯅꯕ ꯊꯥꯔꯛꯄ ꯑꯔꯣꯟꯕ ꯄꯥꯎꯃꯤꯅꯤ꯫ ꯅꯪꯗꯤ ꯙꯔꯃ ꯁꯟꯗꯣꯛꯄ ꯂꯥꯛꯄ ꯅꯠꯇꯦ꯫ ꯅꯪꯒꯤ ꯇꯥꯂꯣꯏꯁꯤꯡꯗ ꯆꯜꯂꯕꯤ ꯀꯩꯈꯨꯒꯤ ꯏꯆꯜ ꯍꯥꯎꯕꯤꯕꯨ ꯅꯍꯥꯛꯀꯤ ꯖꯥꯗꯨꯅ ꯄꯪꯊꯍꯜꯂꯒ ꯏꯔꯤꯟ ꯇꯨꯔꯦꯟꯒꯤ ꯅꯣꯡꯄꯣꯛ ꯅꯣꯡꯃꯥꯏ ꯆꯤꯡꯒꯤꯅ ꯍꯥꯏꯊꯔꯛꯄ ꯅꯥꯄꯣꯡꯒꯤ ꯂꯣꯛꯇꯛꯇ ꯏꯟꯊꯔꯝꯕ ꯉꯝꯕ ꯃꯤꯌꯥꯟꯆꯥ꯫ ꯅꯪꯗꯤ ꯁꯥꯍꯤꯡ ꯆꯥꯕ ꯀꯔꯤꯗꯒꯤꯁꯨ ꯍꯦꯟꯅ ꯇꯝꯊꯤꯕ ꯖꯤꯕꯅꯤ꯫ ꯅꯪꯒꯤ ꯂꯩꯃꯗꯨ ꯍꯤꯡꯂꯤ꯫ ꯅꯍꯥꯛꯀꯤ ꯂꯝꯕꯤ ꯍꯥꯎꯕꯤꯅ ꯇꯥꯛꯄꯅꯤ꯫ ꯅꯍꯥꯛꯀ ꯍꯥꯎꯕꯤꯒ ꯂꯩꯃꯤꯟꯅꯔꯝꯕ ꯃꯐꯝ ꯑꯗꯨ ꯉꯁꯤꯗꯒꯤ ꯃꯣꯔꯥꯝ ꯑꯩꯅ ꯂꯩꯃꯆꯤꯡ ꯍꯥꯏꯅ ꯊꯣꯜꯂꯝꯂꯕꯅꯤ꯫ ꯁꯥꯟꯇ ꯒꯣꯁꯥꯏ, ꯅꯍꯥꯛꯀꯤ ꯔꯥꯝꯖꯤ ꯄ꯭ꯔꯚꯨꯅ ꯅꯍꯥꯛꯄꯨ ꯂꯥꯟꯕꯤꯔꯁꯅꯨ꯫ ꯁꯤꯗꯕ ꯂꯥꯏꯅꯤꯡꯊꯧ ꯁꯅꯥꯃꯍꯤꯅ! ꯃꯤꯌꯥꯝꯒꯤ ꯁꯤ ꯃꯅꯨꯡꯗꯒꯤ ꯄꯥꯝꯕꯤ ꯑꯣꯏꯅ ꯍꯧꯔꯛꯇꯅꯕꯒꯤꯗꯃꯛꯇ ꯆꯤꯡꯂꯣꯟ ꯃꯥꯄꯟꯒꯤ ꯅꯨꯡꯄꯥꯛꯅ ꯂꯣꯟꯅꯨꯡ ꯑꯁꯤꯗ ꯅꯝꯗꯨꯅ ꯁꯥꯔꯝꯂꯁꯤ꯫ ꯉꯁꯤꯗꯒꯤꯗꯤ ꯂꯣꯛ ꯑꯁꯤꯒꯤ ꯃꯃꯤꯡ ꯇꯨꯡꯂꯝꯆꯠꯀꯤ ꯃꯤꯔꯣꯟꯁꯤꯡꯅ ꯈꯨꯗꯥꯏ ꯂꯣꯛ ꯍꯥꯏꯅ ꯈꯪꯅꯍꯧꯔꯁꯅꯨ꯫ ꯇꯝꯕ ꯀꯅꯥ ꯀꯅꯥ ꯂꯩ? ꯀꯅꯥ ꯂꯩ? ꯃꯤ ꯑꯃ ꯐꯥꯎꯕ ꯏꯅꯥꯛꯇ ꯆꯪꯂꯛꯇꯕ꯫ ꯏꯄꯥꯒꯤ ꯏꯕꯨꯡꯉꯣ ꯁꯝꯖꯥꯏ! ꯁꯝꯖꯥꯏ! ꯇꯣꯂꯦꯟ ꯇꯣꯝꯕ! ꯀꯅꯥ ꯍꯥꯟꯅ ꯎꯗ꯭ꯔꯕ? ꯃꯍꯥꯔꯥꯅꯤ ꯂꯥꯟꯊꯕꯤ! ꯃꯍꯥꯔꯥꯅꯤ ꯒꯣꯃꯇꯤ! ꯏꯆꯥꯁꯤꯡ ꯔꯥꯅꯤꯁꯤꯡ ꯑꯃ ꯐꯥꯎꯕ ꯏꯅꯥꯛꯇ ꯂꯩꯇ꯭ꯔꯕ꯫ ꯄꯥꯝꯍꯩꯕ ꯅꯤꯡꯊꯧ ꯑꯩꯍꯥꯛꯄꯨ ꯊꯥꯗꯣꯛꯇꯨꯅ ꯆꯦꯟꯈ꯭ꯔꯕ꯫ ꯃꯍꯥꯔꯥꯖ ꯒꯠꯕꯅꯤꯋꯥꯖꯒꯤ ꯑꯊꯪ ꯄꯣꯏꯔꯩ ꯂꯝꯗꯝ ꯑꯁꯤꯗ ꯏꯟꯕꯤꯕꯗꯤ ꯂꯥꯏꯔꯗꯅ ꯇꯥꯕꯤꯅꯕ ꯐꯥꯎꯕ ꯂꯩꯇ꯭ꯔꯕꯀꯣ꯫ ꯒꯨꯔꯨꯗꯦꯕ! ꯒꯨꯔꯨꯗꯦꯕ! ꯑꯣ, ꯑꯩꯒꯤ ꯒꯨꯔꯨꯗꯦꯕꯅꯁꯨ ꯃꯅꯥꯏ ꯐꯛꯇ ꯑꯩꯕꯨ ꯊꯥꯗꯣꯛꯂꯝꯂꯒ ꯆꯠꯈ꯭ꯔꯕ꯫ ꯅꯍꯥꯛ ꯀꯅꯥꯅꯣ? ꯀꯅꯥꯅꯣ ꯅꯍꯥꯛ? ꯑꯩꯒꯤ ꯃꯤꯠꯁꯤ ꯃꯁꯦꯟ ꯃꯔꯥꯡ ꯑꯣꯏꯔꯦ꯫ ꯅꯍꯥꯛꯀꯤ ꯅꯁꯛ ꯈꯪꯕ ꯉꯝꯗ꯭ꯔꯦ꯫ ꯆꯠꯂꯨ, ꯑꯩ ꯏꯆꯥꯁꯤꯡ ꯔꯥꯅꯤꯁꯤꯡ ꯀꯧꯔ ꯆꯠꯂꯨ꯫ ꯏꯌꯣ, ꯀꯌꯥꯗ ꯊꯧꯒꯜꯂꯣꯟ ꯈꯪꯗ꯭ꯔꯤꯕ? ꯅꯀꯣꯛ ꯂꯩꯕꯥꯛ ꯇꯥꯅ ꯈꯣꯔꯝꯗꯦ꯫ ꯃꯁꯤꯗꯤ ꯀꯪꯂꯥ ꯁꯥ ꯅꯠꯇꯕ꯫ ꯑꯩꯍꯥꯛ ꯃꯍꯥꯔꯥꯅꯤ ꯒꯣꯃꯇꯤꯅ ꯅꯤꯡꯊꯧꯗ ꯇꯤꯃꯦꯟ ꯇꯥꯅ ꯊꯧꯒꯟꯅꯕ ꯊꯥꯔꯛꯄ ꯏꯔꯣꯝ ꯆꯥꯎꯕꯤ ꯃꯆꯥ ꯃꯣꯔꯥꯝꯕ ꯃꯩꯇꯩꯅꯤ꯫ ꯃꯁꯤꯗꯤ ꯅꯃꯨ ꯇꯥꯏꯕꯪ ꯅꯠꯇꯦꯅ꯫ ꯏꯕꯨꯙꯧ ꯈꯥꯒꯦꯝꯕ ꯁꯅꯥ ꯍꯥꯛꯇꯛꯇ ꯍꯩꯔꯥꯡ ꯈꯣꯡꯖꯣꯝ ꯊꯔꯣꯏ ꯀꯨꯡꯒꯤ ꯀꯥꯂꯦꯟ ꯊꯥꯗ ꯀꯪꯂꯥ ꯎꯇ꯭ꯔꯥ ꯁꯪꯃꯥꯡꯗ ꯍꯣꯡꯈꯤꯕ ꯑꯩꯕꯨ ꯂꯣꯏꯕ ꯂꯥꯏꯅꯤꯡꯊꯧ ꯅꯣꯡꯁꯥꯕ ꯅꯠꯇ꯭ꯔꯅꯦ? ꯈꯨꯗꯨꯝ ꯑꯅꯤ ꯀꯨꯟꯊꯔꯒ ꯃꯥꯡꯉꯤ, ꯃꯈꯣꯡ ꯑꯅꯤꯅ ꯆꯞ ꯇꯤꯡꯅ ꯂꯩꯔꯒ ꯃꯌꯥ ꯀꯥꯊꯣꯛꯄ, ꯂꯋꯥꯏ ꯂꯨꯇꯣꯟ ꯑꯅꯤ ꯂꯣꯡꯕ, ꯃꯆꯤ ꯑꯃꯈꯛꯇꯪ ꯄꯥꯟꯕ, ꯅꯨꯡꯁꯥꯒꯤ ꯁꯛꯇꯝ ꯂꯧꯕ ꯑꯉꯧꯕ ꯀꯪꯂꯥ꯫ ꯀꯔꯝꯕ ꯃꯐꯝ ꯑꯁꯤꯗ ꯂꯩ? ꯑꯩꯅ ꯄꯂꯦꯝ ꯏꯃꯥꯒꯤ ꯈꯣꯏꯖꯤ ꯈꯥꯒꯤ ꯃꯔꯤ ꯑꯣꯏꯔꯤꯉꯩ, ꯑꯄꯥꯝ ꯀꯂꯛ ꯃꯤꯍꯧ ꯂꯥꯡꯗ ꯑꯩꯕꯨ ꯄꯣꯛꯄ ꯄꯟꯊꯧ ꯏꯃꯨ ꯐꯤꯔꯥꯛ ꯍꯥꯏꯁꯤ ꯅꯤꯡꯁꯤꯡꯉꯨ꯫ ꯀꯔꯤ? ꯀꯔꯤ ꯍꯥꯏꯕ ꯀꯪꯂꯥꯁꯥ? ꯑꯩꯕꯨ ꯅꯨꯡꯁꯥꯕ ꯆꯩꯔꯥꯛ ꯄꯤꯕ ꯂꯥꯛꯂꯤꯕ? ꯅꯠꯇꯦ, ꯅꯠꯇꯦ꯫ ꯑꯩꯗꯤ ꯑꯆꯨꯝꯕꯗ ꯆꯠꯄ ꯅꯤꯡꯊꯧꯅꯤ꯫ ꯑꯩꯗꯤ ꯑꯃꯈꯛ ꯆꯠꯈꯤꯗꯦ꯫ ꯁꯝꯖꯣꯛ ꯑꯋꯥ ꯅꯤꯡꯊꯧꯅ ꯃꯩꯇꯩ ꯅꯤꯡꯊꯧꯒꯤ ꯃꯆꯥꯅꯨꯄꯤ ꯑꯁꯦꯡꯕ ꯂꯩꯃ ꯑꯃ ꯄꯤꯌꯨ ꯍꯥꯏꯅ ꯄꯥꯎꯖꯦꯜꯂꯛꯂꯕꯗ, ꯂꯩꯃ ꯊꯤꯜꯂꯛꯀꯦ, ꯑꯉꯝ ꯑꯊꯧꯁꯤꯡꯅ ꯅꯤꯡꯊꯤ ꯈꯣꯡꯕꯥꯟ ꯍꯧꯔꯝꯂꯣ ꯍꯥꯏꯅ ꯄꯥꯎ ꯊꯥꯈ꯭ꯔꯒ, ꯎꯁꯨꯝ ꯀꯩꯔꯪꯃꯕꯨ ꯅꯨꯄꯤꯒꯤ ꯐꯤꯖꯦꯠ ꯁꯦꯠꯍꯜꯂꯒ ꯂꯩꯃ ꯁꯥꯍꯟꯗꯨꯅ ꯅꯤꯡꯊꯤ ꯇꯨꯔꯦꯜ ꯈꯣꯡꯕꯥꯟ ꯑꯋꯥꯒꯤ ꯅꯤꯡꯊꯧ ꯃꯥꯏꯊꯤꯕ ꯄꯤꯈꯤꯕꯗꯣ ꯒꯟꯄ꯭ꯔꯤꯌꯣ ꯆꯩꯔꯥꯛꯅꯅꯤ꯫ ꯑꯋꯥꯒꯤ ꯈꯨꯜ 64 ꯑꯩꯅ ꯂꯧꯁꯤꯟꯕ, ꯑꯋꯥꯒꯤ ꯆꯦꯛꯁꯤꯜꯂꯕ ꯆꯦꯛꯄꯜ ꯀꯥꯎꯃꯨꯗꯣ ꯄꯦꯒꯣꯗꯥ ꯊꯨꯒꯥꯏꯈꯤꯕ ꯑꯩ ꯄꯥꯝꯕꯣꯝ ꯄꯥꯡꯒꯜꯇꯅꯅꯤ꯫ ꯃꯦꯌꯣꯗꯥꯗ ꯑꯩ ꯀꯣꯅꯨꯡ ꯁꯥꯔꯒ ꯏꯌꯨ ꯑꯥꯎꯖꯣꯌꯥ ꯀꯧ ꯑꯋꯥ ꯑꯃꯕꯨ ꯅꯤꯡꯊꯧ ꯍꯥꯞꯂꯒ ꯑꯋꯥ ꯂꯩꯕꯥꯛ ꯇꯥꯛꯍꯟꯈꯤꯕ ꯃꯩꯇꯩ ꯅꯤꯡꯊꯧꯗꯣ ꯑꯩꯅꯅꯤ꯫ ꯑꯩꯅ ꯑꯋꯥꯕ ꯉꯝꯃꯤ ꯍꯥꯏꯕ ꯈꯪꯅꯅꯕ ꯀꯥꯎꯃꯨꯗꯣ ꯂꯣꯏꯁꯪꯒꯤ ꯊꯣꯡꯕꯥꯜꯗ ꯊꯥꯡꯕ ꯃꯛꯄ ꯀꯪꯂꯥꯁꯥ, ꯅꯪ ꯈꯪꯗꯦ ꯆꯦꯟꯒꯅꯨ꯫ ꯅꯪꯒꯤ ꯅꯃꯥꯡꯗ ꯂꯦꯞꯂꯤꯕ ꯑꯩꯍꯥꯛ ꯑꯁꯤ ꯀꯪꯂꯥꯁꯥ ꯅꯠꯇꯦ꯫ ꯏꯔꯣꯝ ꯆꯥꯎꯕꯤ ꯃꯆꯥꯅꯨꯄꯥ ꯃꯣꯔꯥꯡ ꯃꯩꯇꯩ꯫ ꯈ꯭ꯔꯤꯁꯇꯥꯕꯗ 1734ꯗ ꯇꯈꯦꯜꯒꯤ ꯅꯤꯡꯊꯧ ꯁꯀ꯭ꯔꯖꯤꯠ ꯅꯥꯔꯥꯌꯟꯕꯨ ꯃꯥꯏꯊꯤꯕ ꯄꯤꯈꯤꯕ ꯃꯩꯇꯩ ꯅꯤꯡꯊꯧ ꯇꯈꯦꯜ ꯉꯝꯕ ꯍꯥꯏꯕꯗꯣ ꯒꯟꯄ꯭ꯔꯤꯌꯣ ꯆꯩꯔꯥꯛꯅꯤ꯫ ꯃꯩꯇꯩ ꯂꯩꯕꯥꯛꯀꯤ ꯆꯤꯡꯃꯤ ꯇꯝꯃꯤ ꯑꯄꯨꯟꯕꯒꯤ ꯍꯔꯥꯎ ꯀꯨꯝꯍꯩ ꯃꯦꯔꯥ ꯍꯧꯗꯣꯡꯕ ꯇꯧꯈꯤꯕꯗ ꯄꯥꯝꯃꯩꯕ ꯌꯥꯊꯛꯇꯅꯤ꯫ ꯂꯩꯕꯥꯛ ꯑꯁꯤꯗ ꯀꯣꯏ ꯊꯤꯔꯤ ꯏꯁꯩ ꯁꯛꯄ ꯑꯩꯅ ꯍꯧꯗꯣꯛꯈꯤꯕꯅꯤ꯫ ꯃꯣꯏ ꯔꯥꯝꯖꯤ ꯄ꯭ꯔꯚꯨ, ꯃꯍꯥꯕꯂꯤ ꯃꯪꯗ ꯍꯅꯨꯃꯥꯟ ꯊꯥꯀꯨꯔ ꯂꯥꯛꯄ, ꯔꯥꯃꯥꯌꯟꯒꯤ ꯙꯔꯃ ꯁꯟꯗꯣꯛꯄ, ꯅꯤꯡꯇꯦꯝ ꯄꯨꯈ꯭ꯔꯤ ꯇꯧꯕ ꯑꯩꯅꯅꯦ꯫ ꯏꯄꯥꯒꯤ ꯏꯈꯦꯡꯅ ꯏꯆꯦꯜ ꯑꯣꯏꯅ ꯆꯦꯟꯈꯤꯕ ꯑꯍꯤꯡꯗꯨꯗ ꯄꯂꯦꯝ ꯏꯃꯥꯒꯤ ꯃꯤꯀꯞ ꯃꯤꯔꯥꯎꯈꯣꯟ ꯅꯍꯥꯛꯅ ꯇꯥꯈꯤꯗꯦ꯫ ꯑꯩꯅꯁꯨ ꯅꯪꯒꯤ ꯋꯥꯐꯝ ꯇꯥꯐꯝ ꯊꯣꯛꯇꯦ꯫ ꯅꯠꯇꯦ, ꯅꯠꯇꯦ, ꯀꯪꯂꯥꯁꯥ꯫ ꯑꯩ ꯅꯨꯡꯁꯥꯁꯦ ꯂꯩꯇꯦꯡ ꯄꯃꯥꯏ ꯍꯥꯡꯗꯣꯛꯄ ꯌꯦꯡꯕꯤꯔꯣ, ꯑꯩ ꯅꯨꯡꯁꯥꯁꯦ ꯏꯄꯥꯒꯤ ꯂꯃꯟ ꯁꯤꯡꯕꯒꯤ ꯂꯩꯇꯦ꯫ ꯄꯣꯡꯂꯦꯟ ꯄꯣꯡꯕ ꯁꯥꯂꯦꯟ ꯁꯥꯡꯕ ꯁꯨꯡ ꯁꯤꯗꯕ ꯃꯄꯨ ꯂꯩꯇꯧꯔꯦ꯫ ꯄꯦꯜꯂꯦ, ꯄꯦꯜꯂꯦ, ꯑꯩꯒꯤ ꯅꯤꯡꯕ ꯊꯨꯡꯂꯦ, ꯏꯅꯥꯎꯒꯤ ꯋꯥꯁꯛ ꯉꯥꯛꯂꯦ꯫ ꯏꯌꯥꯝꯕꯒꯤ ꯏꯕꯨꯡꯉꯣ ꯆꯥꯎꯕ, ꯅꯣꯡꯗꯣꯜ ꯐꯤꯔꯨꯛ ꯍꯥꯡꯗꯨꯅ ꯅꯃꯤꯠ ꯄꯦꯟꯅ ꯌꯦꯡꯂꯛꯎ꯫ ꯏꯅꯥꯎꯅꯨꯄꯤ ꯊꯝꯕꯥꯜꯒꯤ ꯈꯣꯏꯍꯤ ꯈꯥꯗ ꯄꯨꯟꯈꯤꯕ ꯅꯪꯒꯤ ꯏ ꯃꯔꯤꯛ ꯑꯗꯨ ꯁꯥꯃꯨ ꯁꯔꯦꯞ ꯐꯥꯗꯨꯅ ꯃꯈꯨꯠ ꯂꯪꯅ ꯆꯤꯃꯦꯟ ꯇꯥꯅ ꯏꯅꯥꯎ ꯍꯥꯠꯄ ꯃꯤꯇꯝꯕꯣꯜ, ꯃꯃꯤꯠ ꯇꯔꯥꯃ ꯄꯥꯝꯍꯩꯕꯕꯨ ꯂꯦꯡꯗꯨꯅ ꯃꯄꯥꯒꯤ ꯂꯃꯟ ꯈꯨꯝꯖꯕ ꯄꯟꯊꯧ ꯑꯁꯛ ꯉꯥꯛꯆꯕ ꯅꯃꯤꯠ ꯄꯦꯟꯅ ꯌꯦꯡꯊꯔꯛꯎꯀꯣ꯫ ꯏꯌꯥꯝꯕꯒꯤ ꯏꯕꯨꯡꯉꯣ ꯆꯥꯎꯕ, ꯅꯆꯥ ꯅꯤꯄꯥꯕꯨ ꯅꯊꯥꯅꯨꯡꯗ ꯀꯣꯜꯂꯔꯥꯎ, ꯈꯖꯥꯏ ꯂꯦꯡꯂꯣꯟ ꯆꯠꯂꯔꯥꯎ꯫ ꯑꯌꯣ ꯅꯥꯏ ꯇꯝꯗꯨꯅ ꯐꯝꯁꯦꯟꯅꯔꯤꯕ ꯏꯅꯥꯎ, ꯅꯤꯄꯥ ꯃꯆꯥ ꯄꯥꯝꯕꯣꯝ ꯇꯤꯡꯗꯨꯅ ꯑꯌꯥꯕꯤ ꯊꯋꯥꯏ ꯊꯥꯈꯤꯕ ꯊꯥꯔꯣꯜꯂꯕꯤ ꯏꯅꯥꯎꯅꯨꯄꯤꯕꯨ ꯃꯈꯨꯠꯁꯨ ꯈꯨꯠꯂꯥꯏ ꯄꯥꯏꯕ ꯅꯤꯡꯊꯧ ꯃꯅꯥꯏ ꯑꯉꯝꯕꯁꯤꯡꯅ ꯁꯣꯔꯣ ꯁꯣꯔꯣ ꯆꯤꯡꯗꯨꯅ ꯄꯨꯈꯤꯕ ꯑꯍꯤꯡꯗꯣ, ꯑꯍꯤꯡ ꯑꯗꯣ ꯏꯌꯥꯝꯕꯒꯤ ꯎꯄꯥꯏ ꯂꯩꯈꯤꯗꯦꯗꯀꯣ꯫ ꯏꯌꯥꯝꯕꯕꯨ ꯋꯥꯔꯧꯒꯅꯨꯀꯣ, ꯆꯥꯎꯕ꯫ ꯑꯗꯨꯕꯨ ꯉꯁꯤꯗꯤ ꯆꯍꯤ ꯀꯨꯝꯖꯥ 21ꯒꯤ ꯃꯇꯨꯡꯗ ꯏꯌꯥꯝꯕꯅ ꯏꯅꯥꯎꯒꯤ ꯂꯃꯟ ꯈꯨꯝꯂꯦ, ꯋꯥꯁꯛ ꯉꯥꯛꯂꯦ꯫ ꯍꯧꯖꯤꯛꯇꯤ ꯅꯌꯥꯝꯕꯒꯤ ꯊꯃꯣꯏ ꯑꯁꯦ ꯏꯪꯂꯒꯦꯀꯣ, ꯆꯥꯎꯕ꯫ ꯈꯪꯂꯕ꯭ꯔꯥ, ꯃꯤꯇꯝꯕ? ꯑꯄꯥ ꯃꯤꯍꯧꯕꯗꯒꯤ ꯃꯤꯒꯤ ꯅꯨꯄꯤꯕꯨ ꯃꯤꯠꯌꯦꯡ ꯀꯥꯔꯟ ꯆꯟꯕ ꯃꯩꯇꯩ ꯅꯤꯡꯊꯧ ꯄꯥꯝꯍꯩꯕ ꯀꯝꯗꯧꯏ? ꯊꯕꯥꯛꯇꯒꯤ ꯆꯦꯟꯊꯔꯛꯄ ꯏ ꯈꯨꯖꯣꯛ ꯈꯨꯖꯣꯛꯅ ꯏꯅꯥꯎ ꯆꯥꯎꯕꯒꯤ ꯈꯨꯗꯣꯜ ꯇꯝꯂꯒꯦ꯫ ꯅꯕꯨꯛ ꯄꯦꯟꯅ ꯊꯛꯎꯀꯣ, ꯏꯌꯥꯝꯕꯒꯤ ꯏꯕꯨꯡꯉꯣ, ꯅꯕꯨꯛ ꯄꯦꯟꯅ ꯊꯛꯎꯀꯣ꯫ ꯃꯔꯥꯝꯕ, ꯁꯅꯥ ꯐꯝꯕꯥꯜ ꯍꯥꯏꯕꯁꯤꯗꯤ ꯏꯕꯨꯙꯧ ꯄꯥꯈꯪꯕꯒꯤ ꯁꯥꯗꯧꯅꯤꯗꯣ꯫ ꯏꯄꯟꯊꯧ꯫ ꯏꯕꯨꯙꯧꯒꯤ ꯊꯧꯖꯥꯜꯅꯤꯅ ꯂꯥꯏꯕꯛ ꯑꯍꯨꯝꯂꯛ ꯀꯠꯂꯨ꯫ ꯏꯅꯤꯡꯊꯧ ꯃꯔꯥꯝꯕꯅ! ꯏꯅꯤꯡꯊꯧ ꯃꯔꯥꯝꯕꯅ! ꯏꯅꯤꯡꯊꯧ ꯃꯔꯥꯝꯕꯅ! ꯉꯥꯏꯈꯣ, ꯉꯥꯏꯈꯣ, ꯏꯃꯥꯒꯤ ꯃꯣꯔꯥꯝꯕ꯫ ꯉꯥꯏꯈꯣ, ꯉꯥꯏꯈꯣ꯫ ꯑꯣꯏꯒꯅꯤ꯫ ꯂꯩꯃꯔꯦꯝꯕꯤ ꯏꯕꯦꯝꯃ ꯃꯍꯥꯔꯥꯅꯤ ꯒꯣꯃꯇꯤꯁꯨ ꯌꯧꯕꯤꯔꯛꯂꯦ꯫ ꯃꯃꯥ ꯁꯤꯖꯅ ꯃꯇꯝ ꯆꯥꯅ ꯌꯧꯕꯤꯔꯛꯄ ꯅꯨꯡꯉꯥꯏꯖꯔꯦ꯫ ꯏꯇꯩ, ꯏꯄꯥ ꯏꯕꯨꯡ ꯁꯛꯂꯕ ꯂꯣꯏꯁꯪ ꯄꯨꯔꯦꯜꯁꯤꯡ, ꯍꯧꯖꯤꯛꯇꯤ ꯑꯩꯒꯤ ꯑꯁꯦꯡꯕ ꯏꯃꯤꯡ ꯏꯔꯣꯝ ꯑꯣꯡꯕꯤ ꯊꯝꯕꯥꯜ ꯍꯥꯏꯅ ꯀꯧꯕꯤꯔꯣ꯫ ꯃꯇꯤꯛ ꯂꯩꯕ ꯅꯤꯡꯊꯧ ꯄꯥꯝꯍꯩꯕꯅ ꯊꯣꯟꯕꯤꯕ ꯃꯤꯡ ꯒꯣꯃꯇꯤ, ꯍꯥꯞꯄꯤꯕ ꯐꯝ ꯃꯍꯥꯔꯥꯅꯤ, ꯃꯍꯥꯔꯥꯅꯤ ꯒꯣꯃꯇꯤ꯫ ꯃꯤꯡꯒꯧ ꯑꯁꯤ ꯇꯥꯕꯗ ꯂꯋꯥꯏ ꯀꯣꯏꯔꯦꯜ ꯊꯛꯇ ꯕ꯭ꯔꯖ ꯇꯥꯕꯒꯨꯝ꯫ ꯏꯄꯨꯔꯣꯏꯕ ꯍꯥꯠꯈꯤꯕꯒꯤ ꯂꯃꯟ ꯈꯨꯝꯅꯕꯒꯤꯗꯃꯛꯇ ꯇꯥꯕꯗ ꯅꯥꯀꯣꯡ ꯁꯤꯡꯖꯥ ꯌꯩꯔꯕ ꯃꯤꯡꯒꯧ ꯑꯁꯤ ꯆꯍꯤ ꯀꯨꯝꯖꯥ ꯀꯌꯥ ꯑꯁꯤ ꯋꯥꯅ ꯈꯥꯡꯖꯔꯛꯂꯕꯤ꯫ ꯂꯩꯄꯥꯛ ꯃꯤꯌꯥꯝꯅ ꯈꯪꯕꯤꯒꯗꯕꯗꯤ, ꯊꯝꯕꯥꯜ ꯑꯩꯍꯥꯛꯇꯤ ꯑꯆꯥꯎꯔꯝ ꯄꯥꯝꯕꯤ ꯅꯨꯄꯤ ꯅꯠꯆꯗꯦ꯫ ꯏꯄꯨꯔꯣꯏꯕꯅ ꯁꯤꯟꯅꯕꯤꯔꯝꯕ ꯊꯧꯗꯥꯡ, ꯏꯄꯨꯔꯣꯏꯕꯒꯤ ꯄꯥꯝꯃꯨ ꯅꯨꯡꯁꯤ ꯈꯨꯗꯣꯜꯕꯨ ꯏ ꯃꯇꯨꯝꯗꯒꯤ ꯁꯥꯃꯨ ꯁꯔꯤꯞ ꯄꯥꯜꯂꯒ ꯃꯄꯥꯕꯨꯡꯒꯤ ꯂꯃꯟ ꯈꯨꯝꯅꯅꯕꯒꯤꯗꯃꯛꯇ ꯅꯨꯄꯤꯖꯥ ꯑꯣꯏꯕꯤꯒꯤ ꯑꯈꯥꯡ ꯀꯟꯕꯒꯤ ꯒꯨꯟ ꯇꯅꯥ ꯅꯝꯗꯨꯅ ꯑꯣꯏꯕꯅꯤ ꯂꯩꯃꯔꯦꯝꯕꯤ ꯃꯍꯥꯔꯥꯅꯤ ꯒꯣꯃꯇꯤ꯫ ꯍꯧꯖꯤꯛꯇꯤ ꯑꯩꯒꯤ ꯏꯊꯧ ꯏꯉꯝ ꯂꯣꯏꯔꯦ꯫ ꯃꯍꯥꯔꯥꯅꯤ ꯃꯤꯡꯊꯣꯜꯒꯤ ꯀꯥꯟꯅꯕ ꯂꯩꯇ꯭ꯔꯦ꯫ ꯅꯨꯄꯤ ꯈꯨꯗꯤꯡꯅ ꯀꯂꯛꯅꯔꯕ, ꯄꯥꯝꯅꯔꯕ ꯃꯍꯥꯔꯥꯅꯤ ꯂꯩꯃꯔꯦꯝꯕꯤ ꯏꯔꯣꯝ ꯊꯝꯕꯥꯜꯅ ꯀꯤꯅ ꯇꯨꯀꯠꯆꯩ꯫ ꯆꯤꯔꯣꯜ ꯄꯥꯔꯣꯜꯅ ꯊꯜꯂꯕ ꯂꯩꯄꯥꯛ ꯑꯁꯤꯒꯤ ꯃꯄꯨꯒꯤ ꯑꯀꯥ ꯌꯦꯡꯗꯨꯅ ꯆꯠꯄꯅ ꯃꯊꯧ ꯑꯣꯏꯔꯕ, ꯍꯤꯡꯅ ꯍꯤꯡꯅ ꯁꯤꯔꯕ ꯑꯉꯝꯕ ꯐꯝꯅꯥꯏꯕꯁꯤꯡꯒꯤ ꯑꯀꯥ ꯄꯨꯡ ꯃꯩꯇꯩ ꯁꯅꯥ ꯀꯣꯅꯨꯡ ꯑꯁꯦ ꯇꯣꯜꯂ ꯇꯥꯔꯕ ꯏꯃꯥ ꯏꯆꯥꯒꯤ ꯃꯐꯝ ꯅꯠꯇꯦ꯫ ꯏꯃꯥꯒꯤ ꯃꯣꯔꯥꯝꯕ꯫ ꯄꯣꯂꯦꯝ꯫ ꯅꯪꯗꯤ ꯏꯔꯣꯝ ꯁꯥꯒꯩꯒꯤ ꯏꯅꯤꯗꯣ꯫ ꯃꯩꯇꯩ ꯁꯅꯥ ꯐꯝꯕꯥꯜꯗꯤ ꯏꯙꯧ ꯄꯥꯈꯪꯕꯒꯤ ꯆꯥꯗꯥ ꯅꯥꯗꯥꯒꯤ ꯅꯌꯥꯝꯕ ꯅꯅꯥꯎꯁꯤꯡꯗ ꯃꯩꯇꯩ ꯀꯪꯂꯥ ꯐꯝꯕꯥꯜ ꯄꯤꯔꯝꯂꯁꯤ ꯏꯃꯥꯒꯤ ꯏꯕꯨꯡꯉꯣ꯫ ꯄꯣꯂꯦꯝ, ꯏꯃꯥꯒꯤ ꯅꯌꯥꯗꯅ ꯅꯆꯥꯅ ꯄꯣꯛꯄ ꯍꯥꯒꯠꯆꯔꯤ ꯏꯃꯥ꯫ ꯏꯆꯥ ꯄꯣꯛꯆꯕꯒꯤ ꯃꯍꯩ ꯌꯥꯜꯂꯦ꯫ ꯏꯃꯥ ꯄꯦꯜꯂꯦ, ꯏꯃꯥ ꯄꯦꯜꯂꯦ, ꯏꯃꯥꯒꯤ ꯃꯣꯔꯥꯝꯕ꯫ ꯏꯆꯥꯒꯤ ꯅꯃꯥꯒꯤ ꯈꯣꯝꯂꯥꯡ ꯂꯃꯟ ꯁꯤꯡꯂꯕꯅꯤ, ꯅꯃꯥꯒꯤ ꯂꯃꯟ ꯇꯣꯟꯗ꯭ꯔꯕꯅꯤ, ꯏꯃꯥꯅ ꯅꯪꯒꯤ ꯂꯃꯟꯗꯨ ꯇꯣꯜꯂꯕꯅꯤ꯫ ꯂꯥꯎ, ꯅꯪ ꯄꯣꯛꯄ ꯄꯟꯊꯧꯒꯤ ꯄꯣꯂꯣꯏ ꯃꯤꯡꯆꯠ ꯊꯤꯗꯅꯕ ꯅꯌꯨꯝ ꯏꯔꯣꯝꯗꯁꯨ ꯆꯪꯂꯔꯣꯏ꯫ ꯑꯋꯥꯡ ꯅꯣꯡꯆꯨꯞ ꯍꯥꯔꯝꯗ ꯀꯧꯕ꯭ꯔꯨ ꯆꯤꯡꯒꯤ ꯅꯥꯄꯣꯝꯅ ꯍꯥꯏꯊꯔꯛꯄ ꯂꯣꯛꯆꯞꯇ ꯏꯃꯥ ꯏꯆꯥꯒꯤ ꯌꯥꯏꯕꯤ ꯃꯇꯣꯜ ꯂꯣꯝꯂꯨꯔꯁꯤ ꯏꯃꯥꯒꯤ ꯏꯕꯨꯡꯉꯣ꯫